ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡ ꯃꯕꯨꯛ ꯐꯠꯇ꯭ꯔꯕ ꯃꯔꯨ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯁ꯭ꯇꯣꯔꯤ ꯃꯕꯨꯛ ꯐꯠꯇ꯭ꯔꯕ ꯃꯔꯨ꯫ ꯑꯌꯨꯛꯀꯤ ꯄꯨꯡ 8 ꯇꯥꯔꯦ꯫ ꯂꯦꯝꯕꯗꯨ ꯋꯥꯀꯤꯡ ꯆꯠꯂꯨꯔꯒ ꯃꯌꯨꯝ ꯂꯣꯝꯗ ꯍꯜꯂꯛꯏ ꯑꯗꯨꯒ ꯃꯥꯡꯒꯣꯜ ꯗꯥꯔꯤꯗ ꯐꯝꯗꯨꯅ ꯂꯩꯔꯤ꯫ ꯃꯇꯝ ꯑꯗꯨꯗ ꯂꯦꯝꯕꯒꯤ ꯃꯃꯥ ꯊꯔꯥꯏꯅꯨꯗꯨ ꯃꯅꯤꯡꯂꯣꯝꯗꯒꯤ ꯆꯔꯨ ꯃꯄꯨꯜ ꯑꯃ ꯀꯣꯜꯂꯒ ꯍꯣꯕꯦ ꯍꯣꯕꯦ ꯂꯥꯛꯏ꯫ ꯃꯗꯨꯗ ꯂꯦꯝꯕꯅ ꯃꯥꯡꯒꯣꯜ ꯗꯥꯔꯤꯗ ꯌꯥꯟꯊꯔꯒ ꯐꯝꯂꯤꯕꯗꯨ ꯎꯔꯦ꯫ ꯃꯗꯨ ꯎꯕꯗ ꯃꯃꯥꯅ "ꯅꯪ ꯍꯜꯂꯛꯑꯕ꯭ꯔꯥ? ꯋꯥꯔꯝꯃꯅꯤ, ꯄꯣꯊꯥꯕ ꯑꯣꯏꯅꯅꯦ ꯃꯣꯔꯣꯛ ꯃꯈꯣꯡꯁꯦ ꯌꯥꯝꯅ ꯁꯣꯡꯂꯦ, ꯑꯃꯨꯛꯇ ꯄꯦꯡꯊꯣꯛꯎꯆꯣ ꯆꯠꯂꯣ." "ꯑꯁ ꯀꯔꯤꯅꯣ ꯏꯃꯥ? ꯑꯗꯨꯕꯨ ꯄꯣꯊꯥꯕ ꯀꯧꯕ꯭ꯔꯣ? ꯄꯣꯊꯥꯕ ꯍꯥꯏꯁꯤꯗꯤꯅꯦ ꯇꯨꯝꯒꯗꯕ." "ꯍꯩ, ꯑꯩꯅ ꯍꯥꯏꯔꯤꯕꯁꯤꯅꯤ, ꯇꯨꯝꯃꯒ ꯐꯣꯏꯒꯦꯔꯥ ꯎꯞꯄꯒ ꯐꯣꯏꯒꯦꯔꯥ ꯃꯣꯔꯣꯛ ꯃꯈꯣꯡ ꯐꯣꯏꯔꯨꯆꯣꯀꯣ." ꯑꯁ ꯑꯩꯈꯣꯏ ꯏꯃꯥꯁꯤꯗꯤꯕ ꯑꯩꯅ ꯉꯥꯛꯇꯪ ꯄꯣꯊꯥꯕꯒꯁꯦ ꯌꯥꯝ ꯌꯦꯠꯂꯛꯄꯣꯅꯦ, ꯀꯜꯂꯛꯄ꯭ꯔꯥ ꯈꯪꯗꯦꯕ꯫ ꯑꯁꯨꯝꯅ ꯉꯥꯡꯗꯨꯅ ꯂꯦꯝꯕꯗꯣ ꯃꯣꯔꯣꯛ ꯅꯥꯄꯤ ꯐꯣꯏꯕ ꯆꯠꯈ꯭ꯔꯦ꯫ ꯑꯗꯨꯒ ꯃꯃꯥ ꯊꯔꯥꯏꯅꯨꯁꯨ ꯆꯠꯈ꯭ꯔꯦ꯫ ꯃꯇꯝ ꯑꯗꯨꯗ ꯂꯦꯝꯕꯒꯤ ꯃꯃꯥꯟꯅꯕ ꯋꯥꯉꯝꯗꯨ ꯂꯦꯝꯕ ꯍꯣꯏꯗ ꯂꯥꯛꯂꯤ ꯑꯗꯨꯒ ꯂꯦꯝꯕꯕꯨ ꯀꯧꯔꯤ꯫ ꯃꯗꯨꯗ ꯇꯥꯔꯗꯨꯅ ꯂꯦꯝꯕꯅ "ꯑꯦ ꯏꯇꯥꯎ, ꯁꯣꯝꯗ ꯂꯥꯛꯑꯣ, ꯅꯪ ꯂꯥꯛꯄ ꯌꯥꯝ ꯐꯔꯦꯍꯦ." ꯑꯁꯨꯝꯅ ꯂꯦꯝꯕꯅ ꯀꯧꯔꯛꯄ ꯑꯗꯨꯗ ꯋꯥꯉꯝꯗꯣ ꯃꯃꯥꯏ ꯂꯩꯊꯣꯔꯛꯏ ꯑꯗꯨꯒ "ꯀꯔꯤꯅꯣ ꯐꯔꯤꯁꯤꯅ?" ꯍꯥꯏꯗꯨꯅ ꯍꯪꯉꯤ꯫ ꯃꯗꯨꯗ ꯂꯦꯝꯕꯅ "ꯁꯦ ꯃꯣꯔꯣꯛ ꯃꯈꯣꯡꯁꯦ ꯑꯝꯇ ꯐꯣꯏꯃꯤꯟꯅꯁꯤ. ꯅꯪꯒꯤ ꯍꯣꯔꯦꯟ ꯑꯩꯅ ꯋꯥꯔꯤ ꯐꯖꯕ ꯑꯃ ꯂꯤꯕꯤꯒꯦꯁꯦ. ꯅꯪꯗꯤ ꯋꯥꯔꯤ ꯌꯥꯝ ꯄꯥꯝꯃꯤꯗꯅ." "ꯑꯁ ꯂꯦꯝꯕ, ꯅꯪ ꯁꯤꯗꯤꯕ ꯑꯩꯅ ꯅꯪꯉꯣꯟꯗ ꯊꯕꯛ ꯑꯃ ꯆꯠꯃꯤꯟꯅꯔꯨꯁꯦꯗꯅ ꯉꯔꯥꯡ ꯍꯥꯏꯈ꯭ꯔꯤꯕ ꯅꯠꯇ꯭ꯔꯣ? ꯑꯗꯨꯒ ꯅꯪꯅ ꯃꯣꯔꯣꯛ ꯃꯈꯣꯡ ꯐꯣꯏꯕꯤ ꯁꯥꯟꯅ ꯂꯩꯔꯝꯃꯤ." "ꯑꯩꯒꯤ ꯁꯤ ꯁꯥꯟꯅꯩꯔꯥ? ꯁꯥꯟꯅꯩꯔꯥꯕ? ꯁꯛꯇꯥꯃꯛꯅ ꯃꯣꯔꯣꯛ ꯆꯥꯎ ꯍꯟꯗꯕ ꯇꯤꯟ ꯆꯪꯕ ꯍꯦꯛ ꯃꯥꯟꯅꯗꯅ ꯁꯤ ꯑꯝꯇ ꯐꯣꯏꯁꯤꯃꯤ." "ꯍꯣꯏ ꯏꯕꯨꯡꯉꯣ, ꯁꯛ ꯐꯖꯕ, ꯇꯤꯡꯒꯣꯡ ꯀꯥꯡꯒꯣꯡ ꯃꯥꯟꯕꯣ, ꯂꯥꯛꯑꯣ ꯆꯠꯂꯁꯤ ꯂꯥꯛꯑꯣ." "ꯑꯁ ꯌꯥꯔꯣꯏ, ꯑꯩ ꯊꯕꯛ ꯇꯧꯔꯨꯁꯤ, ꯅꯪ ꯅꯃꯤꯠꯇꯨ ꯎꯗ꯭ꯔꯣ? ꯅꯪꯒꯤ ꯃꯣꯔꯣꯛꯁꯦ ꯑꯩꯒ ꯍꯣꯔꯦꯟ ꯐꯣꯏꯃꯤꯟꯅꯔꯁꯤ. ꯂꯥꯛꯑꯣ ꯌꯥꯔꯦ ꯀꯩꯗꯧꯔꯒꯦ." ꯑꯁꯨꯝꯅ ꯋꯥꯉꯝꯅ ꯂꯦꯝꯕꯕꯨ ꯃꯈꯨꯠ ꯄꯥꯏꯗꯨꯅ ꯆꯤꯡꯉꯤ꯫ ꯃꯗꯨꯗ ꯂꯦꯝꯕꯁꯨ ꯃꯁꯤꯗꯤꯕ ꯍꯥꯏꯗꯨꯅ ꯋꯥꯉꯝꯒꯤ ꯊꯕꯛ ꯑꯗꯣ ꯆꯠꯃꯤꯟꯅꯔꯤ꯫ ꯃꯗꯨꯗ ꯂꯦꯝꯕꯗꯣ ꯆꯠꯅ ꯂꯦꯝꯕꯅ "ꯏꯇꯥꯎ, ꯀꯥꯏꯗꯅꯣ ꯑꯩꯈꯣꯏꯅ ꯆꯠꯂꯤꯁꯤꯕꯣ?" "ꯃꯦꯗꯥꯝ ꯅꯨꯔꯩ ꯍꯣꯏꯗꯅꯦ." "ꯑꯦ, ꯀꯩꯗꯧꯕ ꯑꯗꯨꯗꯤ? ꯅꯪꯁꯨ ꯃꯉꯣꯟꯗ ꯍꯣꯞ ꯆꯥꯕ ꯍꯧꯔꯕ꯭ꯔꯣ?" "ꯅꯠꯇꯦ ꯍꯩ, ꯃꯁꯤꯗꯤ ꯃꯉꯣꯟꯗꯒꯤ ꯂꯥꯏꯔꯤꯛ ꯑꯃ ꯂꯧꯒꯗꯕ ꯂꯩ, ꯑꯗꯨ ꯂꯧꯔꯁꯦꯅ ꯇꯧꯕꯅꯦ." "ꯏꯇꯥꯎ, ꯅꯪꯒ ꯂꯥꯏꯔꯤꯛꯇ ꯄꯪꯇꯝꯗ ꯇꯝꯃꯤ, ꯍꯩꯕ꯭ꯔꯥ ꯁꯣꯏ ꯍꯩꯇꯦ, ꯒ꯭ꯌꯥꯟꯗꯤ ꯏꯇꯥ ꯇꯥꯗꯦ. ꯆꯥꯒꯟꯕ ꯌꯥꯡꯒꯟꯕ ꯁꯨꯒꯟꯕ ꯂꯥꯏꯔꯕ ꯑꯣꯏꯅ ꯇꯧꯔꯗꯅ ꯏꯕꯣ, ꯄꯥꯅ ꯄꯥꯔꯤꯕ ꯍꯩꯅ ꯍꯩꯇ꯭ꯔꯤꯕ." "ꯏꯇꯥꯎ, ꯑꯩꯅ ꯂꯥꯏꯔꯤꯛ ꯇꯝꯃꯤꯁꯦ, ꯑꯔꯤꯕ ꯋꯥꯔꯤ ꯂꯥꯏꯔꯤꯛ ꯊꯤꯖꯤꯜꯂꯤꯁꯦ ꯃꯔꯝ ꯂꯩꯕꯅꯤꯅꯦ." "ꯀꯔꯤ ꯃꯔꯝꯅꯣ ꯍꯥꯏꯁꯤꯕꯣ? ꯑꯩꯈꯣꯏꯒꯤ ꯃꯤꯡꯒꯤ ꯃꯃꯥꯡꯗ ꯗꯥꯛꯇꯔ ꯀꯥꯏꯅ ꯀꯧꯕꯗꯨꯔꯣ?" "ꯅꯠꯇꯦꯁꯦ, ꯑꯗꯨꯒꯤꯒ ꯑꯝꯇ ꯅꯠꯇꯦꯁꯦ. ꯑꯩꯅ ꯂꯥꯏꯔꯤꯛ ꯃꯌꯥꯝ ꯑꯃ ꯄꯥꯔꯤꯁꯦ ꯀꯔꯤꯒꯨꯝꯕ ꯄ꯭ꯔꯨꯞ ꯑꯃ ꯊꯤꯔꯤꯕꯅꯤ. ꯃꯗꯨ ꯍꯦꯛ ꯐꯪꯕꯗꯅꯦ ꯏꯕꯥꯅꯤ ꯒꯣꯗ ꯑꯣꯐ ꯀꯤꯡ ꯍꯥꯏꯕꯗꯣ ꯑꯣꯏꯗꯣꯏꯅꯤ." "ꯀꯔꯤ, ꯏꯕꯥꯅꯤꯁꯤ ꯍꯥꯃꯦꯡꯒꯤ ꯅꯤꯡꯊꯧ ꯑꯣꯏꯗꯣꯔꯤꯕ? ꯑꯁ ꯅꯪ ꯑꯗꯩꯗꯤꯅꯦ ꯁ꯭ꯋꯥꯏꯁꯤꯗ ꯉꯝꯊꯣꯛꯀꯅꯤꯁꯦ." ꯑꯁꯨꯝꯅ ꯋꯥꯉꯝ ꯑꯃꯗꯤ ꯂꯦꯝꯕꯗꯣ ꯉꯥꯡꯗꯨꯅ ꯁꯨꯝ ꯂꯥꯛꯄꯅ ꯃꯦꯗꯥꯝ ꯅꯨꯔꯩꯒꯤ ꯌꯨꯝ ꯌꯧꯔꯤ꯫ ꯃꯗꯨꯗ ꯃꯦꯗꯥꯝ ꯅꯨꯔꯩꯗꯣ ꯑꯉꯥꯡ ꯃꯆꯥ ꯈꯔ ꯇꯨꯏꯁꯟ ꯇꯧꯗꯨꯅ ꯂꯩꯔꯝꯃꯤ꯫ ꯃꯗꯨꯗ ꯋꯥꯉꯝ ꯑꯃꯗꯤ ꯂꯦꯝꯕꯅ ꯂꯥꯛꯄꯗꯨ ꯎꯕꯗ ꯅꯨꯔꯩꯅ "ꯑꯦ ꯏꯕꯨꯡꯉꯣ ꯋꯥꯉꯝ, ꯅꯈꯣꯏ ꯂꯥꯛꯂꯕ꯭ꯔꯣ?" "ꯍꯣꯏ ꯃꯦꯗꯥꯝ, ꯉꯔꯥꯡꯁꯨ ꯂꯥꯛꯑꯝꯃꯦ, ꯑꯗ ꯃꯦꯗꯥꯝꯗꯤ ꯊꯕꯛ ꯑꯃ ꯆꯠꯈꯤ ꯍꯥꯏꯗꯨꯅ ꯂꯩꯔꯝꯗ꯭ꯔꯦ." "ꯑꯣ, ꯑꯩꯗꯣ ꯉꯔꯥꯡ ꯂꯨꯍꯣꯡꯕ ꯑꯃ ꯆꯠꯊꯣꯛꯑꯕ, ꯑꯗꯨꯅꯅꯤ. ꯂꯥꯛꯑꯣ, ꯅꯪꯒꯤ ꯂꯥꯏꯔꯤꯛꯇꯨ ꯄꯤꯔꯒꯦ." "ꯍꯣꯏ ꯃꯦꯗꯥꯝ." "ꯏꯇꯥꯎ, ꯅꯪ ꯉꯥꯏꯍꯥꯛ ꯂꯩꯔꯝꯃꯨꯀꯣ, ꯑꯩ ꯃꯦꯗꯥꯝꯗꯒꯤ ꯂꯥꯏꯔꯤꯛꯇꯣ ꯂꯧꯔꯨꯈꯤꯒꯦ." "ꯍꯣꯏꯅꯦ ꯏꯇꯥꯎ, ꯀꯨꯏꯔꯅꯨꯀꯣ." ꯑꯁꯨꯝꯅ ꯍꯥꯏꯅꯔꯗꯨꯅ ꯋꯥꯉꯝ ꯑꯃꯗꯤ ꯃꯦꯗꯥꯝ ꯅꯨꯔꯩꯗꯣ ꯏꯃꯨꯡ ꯆꯪꯈ꯭ꯔꯦ꯫ ꯃꯗꯨꯗ ꯂꯦꯝꯕꯅ ꯁꯪꯒꯣꯏꯗ ꯂꯩꯔꯤꯕ ꯑꯉꯥꯡꯁꯤꯡ ꯑꯗꯨꯒꯤ ꯃꯅꯥꯛꯇ ꯆꯪꯁꯤꯜꯂꯛꯂꯦ ꯑꯗꯨꯒ "ꯑꯉꯥꯡꯁꯦ ꯅꯈꯣꯏ ꯉꯁꯤꯒꯤꯗꯤ ꯀꯌꯥꯝ ꯄꯥꯔꯕ? ꯁꯦ ꯑꯩꯅꯁꯨ ꯄꯔꯥ ꯇꯥꯛꯄꯤꯒꯦ. ꯑꯩꯁꯦ ꯌꯥꯝꯅ ꯍꯩꯕ ꯗꯤꯜꯂꯤ ꯌꯨꯅꯤꯚꯔꯁꯤꯇꯤꯗ ꯀ꯭ꯂꯥꯁ 7 ꯄꯥꯁ ꯇꯧꯔꯛꯂꯕ ꯑꯣꯖꯥ ꯑꯃꯅꯤꯀꯣ. ꯑꯗꯨꯅ ꯅꯈꯣꯏ ꯑꯩꯅ ꯍꯥꯏꯔꯛꯄꯗꯨ ꯏꯁꯜꯂꯨ." "ꯁꯦ ꯑꯩ ꯋꯥꯏꯠ ꯕꯣꯔꯗ ꯑꯁꯤꯗ ꯏꯊꯣꯛꯀꯦꯀꯣ. ꯅꯣꯏ ꯃꯨꯟꯅ ꯌꯦꯡꯉꯨ. ꯁꯦ ꯌꯦꯡꯉꯨꯁꯦ. ꯆꯥꯛ ꯆꯥꯎ ꯏꯃꯥꯅ ꯍꯥꯏ, ꯏꯟꯖꯥꯡ ꯆꯥꯎ ꯄꯥꯕꯅ ꯍꯥꯏ,
ꯇꯥꯗ ꯂꯥꯛꯏ ꯃꯥꯃꯒ ꯐꯨꯅꯩ ꯏꯅꯥꯎꯅ ꯄꯥꯔꯥ ꯁꯦꯒꯥꯏ ꯑꯩꯅ ꯐꯨꯗꯠꯂꯤ ꯀꯣ ꯁꯤ ꯁꯜꯂꯨ ꯃꯁꯤꯗ ꯁꯣꯔ ꯁꯟꯖꯥ ꯇꯨꯟ ꯂꯣꯏꯅꯃꯛ ꯌꯥꯎꯔꯕꯅꯤ ꯃꯁꯤ ꯏꯝꯄꯣꯔꯇꯦꯟꯅꯤꯀꯣ ꯃꯊꯪꯗ ꯁꯦ ꯑꯃꯨꯛ ꯌꯦꯡꯉꯣ ꯑꯃꯝꯕ ꯑꯍꯤꯡ ꯍꯧꯈ꯭ꯔꯦ ꯅꯣꯡꯄꯣꯛ ꯆꯤꯡꯈꯩ ꯉꯥꯜꯂꯛꯂꯦ ꯉꯔꯥꯡ ꯄꯥꯜꯍꯧꯕ ꯇꯣꯔꯕꯣꯠ ꯉꯁꯤ ꯅꯣꯡꯉꯥꯟꯕꯗ ꯂꯩꯔꯝꯗ꯭ꯔꯦ ꯂꯩꯀꯥꯏ ꯃꯌꯥꯝ ꯄꯨꯝꯅꯃꯛ ꯉꯔꯪ ꯉꯔꯪ ꯇꯤꯟꯈ꯭ꯔꯦ ꯏꯃꯥꯒꯤ ꯏꯕꯨꯡꯉꯣ ꯌꯥꯍꯧ ꯊꯦꯡ ꯅꯃꯥꯏ ꯅꯃꯤꯠ ꯈꯣꯠꯇꯠꯂꯣ ꯂꯥꯏꯔꯤꯛ ꯂꯥꯏꯁꯨ ꯁꯦꯒꯥꯏꯔꯣ ꯅꯪꯅ ꯁꯦꯒꯥꯏꯕ ꯂꯥꯏꯔꯤꯛꯇꯣ ꯃꯅꯤꯡꯒꯤ ꯍꯣꯇꯦꯜꯗ ꯏꯃꯥ ꯇꯟꯒ ꯋꯥꯅꯔꯨꯒꯦ ꯁꯦ ꯃꯁꯤ ꯅꯈꯣꯏ ꯏꯁꯜꯂꯕ꯭ꯔꯥ ꯃꯁꯤꯁꯨ ꯄꯔꯤꯈ꯭ꯌꯥꯗ ꯍꯪꯂꯛꯄ ꯌꯥꯅ ꯂꯩꯔꯤꯕ ꯑꯔꯨꯕ ꯁꯩꯔꯦꯡꯅꯤꯀꯣ इसलू हाय कईदौरे अरुदा फमली नुपा मचा मरें मरें चलीदी नागिन ओनिंगब्रो नंगबो आई ताइसे वेरी वेरी इम्पोर्टेंट को आसुमने लेंबना अंगांगदा कारण तौरिंगई मेदाम नुरई अमदी वांगमदो थोरकले अदुगा वांगमना इताउ लेंबा लाओ चलसे हाजुना कौरई मरुदा लेंबना ऐ लोरबो चटपा यारबो यारे अदुदी मेदाम अखोई अमुक चलुखिगे लाइक से हेक लोबगा आई अथुबदा अमुक थिनजरके होय होय इबुंगो इताउ लेंबा लाओ चलसी होय होय अदुदी अंगांगसा नंग ओजा अमुक चलुखिगेना को अइना हाइबदु नोई काउबा यादे असोमना ngang lemba amadi wangamdo thonga lomda asum thorokle maduda wangamna itaw lemba karinu nang angang singdu takli budubo nang jidi charam tura ngata kaidoroge dubo aina khangbasu khara takpani kaino adu yarase kari legu nangna purai dubo siro ariba matamgi khusu khulai amadi chana pathaki maramda takpa lairik ne अदु पारगा कदुंगदुइबा हा अस अइदा ngasai haidudi kawrbo nangbo o हामेंगे निंथौ वइनि हाइबदुरा नंग अदैदि फरसे नंगे लाइरिक सु फंगबनिना आइगी मोरक्तो आमता फमिनरो सिलो खरा सुंगल्ली ngai khoda hore nungdin tawsi na haina kiba natro hore nungdin phosi pare dudi ai chalage ko wangam nanga dawa dilep si siro hai namagi macha asumna lembado ngang mayum lomda chakhi somda wangamdo mayum yori mana mayum hek yobaga larik ado hangdo tuna pakhi mana asum parakpada isam saibagi matangda waram khara yoramki madu ubada mahag yamna harauduna thawai yauna pakhi masidigi mahana tasingna maki lauta ki iro nungda ariba matamgi civilization ama lai haiba se asum mayek singrakhi matamadu da wangam na khalli अदुदी इपु थोंबना हाइखिबा मागी ममानबा अमा लौताकी इरो नुंगदा संगुना लाइग उनरे हाइबदो सोदना चुंगनी तसिंगमकी सोदना लेमगनी अदुदी आई हुजी इपु थोंबगी द चतबा याद्रे आसोमना वांगमदो आहन ओइरबा थोंबो होइदा लागली थोंबा हाइरिबा हलसी अराइबा हलमनती महाक असुकी मतिक हाइथोइ सिंथोइरबा आमाइबा अमनी महाकना खंगदो उदबा लैती मी अमबु इराइ लाइना सानबा ngamba मिसक अमनी असमना वांगमदो आमाइबा थोंबगी मनाकता लागली मतमदुदा थोंबदो मांगोलदा फमदुन लेरमी मरुदा वांगमना इपु नसु लाक्चरिये अतो नंग अमुक लाक्लबरा सिबी लाइरिक अदुबु फंगदब्रो इपु फंगद्रिदा मदुगे लेफमसु खंगदि आइदि इपुना निसिंग दखिके हाइबदुदा आइसु अदुम हाइद्रबा अतै लाइरिक कयादि पारि अतो इपु आई इपु द वाफम अमता हांजगेना लाक्चरी बनिपु करी वाफम नोने हांगो इपु सिनिदा आई लाइरिक अमा ngasi पाजबनी अदुदा लोकताक त लुखिबा हियांग हिन अमा ओइबा इसम साइबसे मसी हौजिसु लैरिब्रा माना लैरिबा सिबु लोकताक की करम मफम द लैबनो हाइबसी खंगनिङै इपु आई हाइगिसु मधुगी ही अदुदी मांग ताब नाइबा पोट नतेने अदुना हौजिसु अदुमक मरई को महाकना लोकताक लाइजिरु नुंगदगी लाइरिबा ताना थिंदोक थिंजिन तौगदौरिबनी आइना खंगबदा लोकताक ता इरुपतुना लाइरिबा चलुबा मी असि पुन्ना निपान सुरे नंग चलबदी मापन सुगदौरिबनी अदुना मधुगी मी सिंगदो थिंदोक थिंजिन तौबगी महाक्सी इरोनुंदा लुप्तुना लैरिबनी अदो इपु हौजिक करि तौगदबनो अइना
ꯑꯩꯅ ꯍꯣꯠꯅꯔꯛꯂꯤꯕꯁꯦ ꯆꯍꯤ 10ꯗꯤ ꯍꯦꯜꯂꯕꯅꯤ ꯏꯄꯨꯅ ꯆꯥꯡꯌꯦꯡ ꯃꯊꯪ ꯇꯧꯔꯛꯄꯗ ꯑꯩ ꯉꯁꯤ ꯐꯥꯎꯗ ꯃꯥꯏ ꯄꯥꯛꯇꯨꯅ ꯑꯗꯨꯃꯛ ꯂꯥꯛꯂꯤꯕꯅꯤ ꯍꯧꯖꯤꯛꯁꯨ ꯃꯇꯝ ꯋꯥꯠꯂꯤꯕ꯭ꯔꯣ ꯏꯄꯨ ꯐꯔꯦ ꯑꯩꯅ ꯅꯪꯒꯤ ꯅꯊꯧꯅꯥ ꯍꯣꯠꯅꯕ ꯀꯟꯕ ꯑꯁꯤ ꯌꯦꯡꯒꯦ ꯈꯟꯗꯨꯅ ꯌꯦꯡꯂꯛꯂꯤꯕꯅꯤ ꯍꯧꯖꯤꯛꯇꯤ ꯅꯪ ꯇꯁꯦꯡꯅ ꯅꯪꯅ ꯈꯜꯂꯤꯕ ꯊꯕꯛ ꯑꯗꯨꯗ ꯆꯞ ꯌꯨꯡꯅ ꯂꯦꯞꯂꯦ ꯍꯥꯏꯕꯁꯦ ꯑꯩ ꯈꯪꯂꯦ ꯑꯗꯨꯕꯨ ꯑꯩ ꯑꯔꯣꯏꯕ ꯑꯣꯏꯅ ꯆꯥꯡꯌꯦꯡ ꯑꯃꯒ ꯌꯦꯡꯊꯒꯗꯕ ꯋꯥꯠꯂꯤ ꯑꯗꯨꯅ ꯑꯩ ꯅꯪꯉꯣꯟꯗ ꯃꯐꯝ ꯑꯃ ꯇꯥꯛꯂꯒꯦ ꯑꯁꯨꯝꯅ ꯍꯥꯏꯔꯝꯂꯒ ꯊꯣꯝꯕꯗꯣ ꯏꯃꯨꯡꯗ ꯃꯣꯜꯂꯤ ꯆꯪꯈꯤ ꯋꯥꯉꯝꯗꯨ ꯀꯔꯤ ꯇꯧꯔꯛꯀꯗꯧꯔꯤꯕꯅꯣ ꯈꯟꯗꯨꯅ ꯇꯨꯃꯤꯟꯅ ꯂꯩ ꯉꯥꯏꯍꯥꯛ ꯂꯩꯔꯒ ꯊꯣꯝꯕꯗꯣ ꯏꯃꯨꯡꯗꯒꯤ ꯊꯣꯔꯛꯂꯦ ꯑꯗꯨꯒ ꯁꯦ ꯃꯁꯤꯒꯤ ꯂꯥꯏꯔꯤꯛ ꯑꯁꯤꯗ ꯌꯦꯛꯂꯤꯕ ꯂꯝꯕꯤ ꯑꯁꯤ ꯅꯪꯅ ꯃꯈꯥꯗ ꯏꯔꯤꯕ ꯂꯩꯋꯥꯁꯦ ꯈꯨꯕꯤꯗ ꯁꯣꯜꯂꯒ ꯃꯤꯠꯇ ꯅꯥꯟꯊꯧ ꯃꯗꯨꯗ ꯅꯪꯒꯤ ꯃꯤꯠ ꯑꯗꯨꯗ ꯑꯌꯦꯛꯄ ꯂꯝꯕꯤ ꯑꯁꯤꯗ ꯅꯪꯅ ꯆꯠꯄ ꯃꯐꯝ ꯈꯨꯗꯤꯡꯗ ꯑꯉꯥꯡꯕ ꯃꯆꯨꯒꯤ ꯕꯤꯟꯗꯨ ꯑꯃ ꯅꯝꯂꯛꯀꯅꯤ मधु नंगना चट्प खुदिंग मासु असुम चटकनी मरम अदुना नंगना चटलिबा लंबी अदो सुम्मी नत्रगा लाले हाइबदो खंजगनिको अदुदि इपु आई लाइरिक असे आई पुखरगे अदुदा आइना लाइरिक असिगी लंबी सिदा चटलगा करिबु कानगदोरिबनो आई लंबी असिदा थासी कौवा वा इरिबने थासीगी माइकैदा लैरिबा लंबी अदुदा असुम चटलु अदुगा थासी हारिबा मफम मदो यौरबदा नंगना युम अमा थेंगनगनी युम मदुदा संगुना थासी हाइना कौ मरुदा मिसक अमा थोरकनी मदुगी मी अदुदा नंगना पामलिबा पुनमक हायु अदुदा माना याबिरक्लबदी लौताकी इरोल नुंगदा लैरिबा लाइरेबक अदुदा नहाक चटपा यागनिको फरिपु अदुदी आई हायेमक हेक चटलगे हाय तहागिनुको नंग नथंता चटकनु मी खरा लोइनौ नथंता चटलबदी वाखल थोक्लुइको अदुगेसु मथक्ता पूर्णिमा नुमित की अहिंगदा चटकदबनी सोइब याबा नत्तेको होइपु आई पुनमक खंजरे अदुदी आई अमुक चचरे यौरो असुमना वांगमदु अहन ओइरबा थोंबदगी लागी ओइबा मेप अमा पुदुना मयुम लोमदा लाई मतमदु नुथलगी पुंग अनिमुक तारबनी मतमदुदा लेम्बसु साइकल थौरगा इसै साक्तुना लाई मदु उबदा वांगमदो मागी मोरोक नापी फोइबगिदो अमुक हाइरक्लगनी खंदुना लंबीगी मताय अमदा लेसिंदुना लोटख्रे अदुबु माना लंबीगी मतायदा लेसिंखिबदु लेम्बनु उहोरे मदु उबदा लेम्बदो इसै सकपा सब लेपी अदुगा वांगमगे मनाक्ता संगसिललगा लुमिनीने हा आई लापगी लुमिनेबा लुमदुदी कइनो नंगदी आई हे उबगा थबक हौनदुगी थबक तहनदुगी दुम तौलैदुदी ए तैसौने आई अदुदा खंगदे लाओ मोरो मखों फुरसु लाओ नंग नुंगिन फोइ ताई ngasai sune imana ngangbada aine pukhri chौदरगा रे खांगिबनिको लाओ अस इताउ लेबा नंग सिदी नमिंग खक्तनी लेमसे नसादे सुनेम लेमद्रे हे आइने चलुरिबा थबकसे आइने तौरिबा थबकसे नंगी अमति आइगी यफनबनेमी ओ नंगी हामिंगिन थौइबदुरो हा हामिंगिन थौवरगा इबानी कमाने यफदौरिबनोबा हा हामिंगी मथि सिंगदो मंगाइरिबुङो अस नंगी सिदीबा से आई वाहाइगसे इबानीना हंदक लाइबा पूर्णिमा नुमिसिदने अरुब थबक अमा चतब यात्रे मसीना माइ पाकलबा इबानी मिलियनर ओइबदी सोइद्रे हे हाय हुरान बाउ काई मिलियनर नो हा लाइरिबा तो नंग ना तोम चलु आइदिने सुपर फाइन दु बेग मंगा तरा दा चाजर रखिगे सिनिंगदना मी हौरी नथन सिरु याद्रो मी हौरी दुबो अस आई हारिजिनको हंदक लाइबा पूर्णिमा नुमिसिदने मसीदे इबानी थबक अमा चतब सुयाबा यादबने आई चले असिगुम मिसिनी होनदना माहि चानिंगबा सुदरा नुवाइनिंगबा हाइसे आसमना हारगा लेम्बसु मयुम लोमदा चटख्रे नुमित अदुगी मतुंग नुमित खरनी हौख्रे हौजिक्ति पूर्णिमा नुमित चौरक्लै नुमितुगी नुमिदांग वारमदा वांगमदु लेम्बो होइगी युमदा लाई मदुदा लेम्बदो सिंग खाजना लेरमी मदु उबदा वांगमना नंग मइबो थबकसे सुरगदा लेरमीबो नंग अमुक लाब्रा हा लाउ मिनाइ रासिनिना आइना थबक सुरिनि मतमसिदा खन खनदा लाइबनिना हा
ꯁꯦ ꯂꯥꯛꯑꯣ ꯎꯀꯛ ꯑꯍꯨꯝꯁꯤ ꯈꯛꯇ ꯉꯥꯏꯔꯕꯅꯤ ꯈꯥꯏꯔꯣ ꯍꯣꯏꯅꯦ ꯅꯪꯒꯤ ꯁꯤꯡꯁꯤ ꯑꯩ ꯈꯥꯏꯕꯤꯒꯦꯕ ꯑꯗꯣ ꯉꯁꯤ ꯄꯨꯔꯅꯤꯃꯥ ꯅꯨꯃꯤꯠꯅꯤꯀꯣ ꯀꯥꯎꯅꯨ ꯄꯨꯔꯅꯤꯃꯥ ꯅꯨꯃꯤꯠ ꯑꯣꯏꯔꯒ ꯀꯩꯗꯧꯔꯒꯦ ꯅꯨꯄꯤ ꯆꯦꯟꯗꯧ ꯂꯩꯕ꯭ꯔꯣ ꯑꯁ ꯅꯍꯥꯟ ꯑꯩꯅ ꯄꯨꯔꯅꯤꯃꯥ ꯅꯨꯃꯤꯠꯇ ꯊꯕꯛ ꯑꯃ ꯇꯧꯒꯗꯕꯅꯦꯅ ꯍꯥꯏꯈꯤꯕꯗꯨꯗꯤ ꯑꯦꯁ ꯑꯩ ꯈꯪꯗꯦꯀꯣ ꯀꯥꯏꯗꯤ ꯋꯥꯅꯣ ꯏꯇꯥꯎ ꯑꯩꯅ ꯍꯥꯏꯁꯦ ꯐꯖꯅ ꯇꯥꯎ ꯏꯕꯥꯅꯤꯅ ꯍꯣꯔꯦꯟ ꯆꯠꯇꯣꯏꯁꯦ ꯌꯥꯝꯂꯕ ꯁꯅꯥ ꯂꯨꯄꯥ ꯃꯌꯥꯝ ꯑꯃ ꯂꯧꯔꯨꯒꯗꯧꯔꯤꯕꯅꯤꯅꯦ ꯀꯗꯥꯏꯗ ꯁꯅꯥꯅꯣꯕ ꯍꯥ ꯅꯣꯏꯒꯤ ꯄꯥꯕꯅ ꯊꯝꯃꯝꯕ꯭ꯔꯣ ꯀꯩꯀꯥꯟꯗꯕꯗ ꯐꯔꯁꯦ ꯑꯩ ꯍꯣꯔꯦꯟ ꯅꯨꯡꯗꯥꯡꯗꯣ ꯅꯪ ꯂꯧꯕ ꯂꯥꯛꯀꯦ ꯑꯗꯨꯗ ꯑꯩ ꯅꯪꯉꯣꯟꯗ ꯀꯔꯤꯒꯨꯝꯕ ꯑꯉꯛꯄ ꯑꯃ ꯌꯦꯡꯍꯟꯒꯦꯁꯦ ꯑꯗꯨꯗꯅꯦ ꯅꯪ ꯑꯩꯅ ꯍꯥꯏꯔꯤꯁꯤꯡꯗꯣ ꯂꯣꯏ ꯊꯥꯖꯔꯅꯤ ꯍꯣꯏꯁꯦ ꯐꯔꯁꯦ ꯁꯤꯡꯗꯨꯝꯇ ꯈꯥꯏꯌꯨ ꯀꯩꯗꯧꯔꯒꯦ ꯑꯁꯨꯝꯅ ꯍꯥꯏꯅꯗꯨꯅ ꯋꯥꯉꯝꯅ ꯁꯤꯡ ꯑꯗꯣ ꯈꯥꯏꯗꯣꯛꯂꯤ ꯅꯨꯃꯤꯠ ꯑꯁꯤꯒꯤ ꯅꯨꯃꯤꯗꯥꯡꯅꯤ ꯋꯥꯉꯝꯅ ꯒꯤꯔꯤ ꯇꯛꯄꯗꯒꯤ ꯂꯦꯝꯕꯁꯨ ꯋꯥꯉꯝ ꯍꯣꯏꯗ ꯂꯥꯛꯂꯤ ꯃꯁꯤꯗꯒꯤ ꯃꯇꯝꯗꯣ ꯑꯁꯨꯝ ꯍꯧꯈꯤꯕꯅ ꯑꯍꯤꯡꯒꯤ ꯃꯇꯝ ꯑꯣꯏꯔꯛꯂꯤ ꯂꯦꯝꯕꯗꯤ ꯇꯨꯝꯅꯤꯡꯃꯟꯈꯤꯗꯨꯅ ꯇꯨꯝꯊꯈ꯭ꯔꯕꯅꯤ ꯑꯗꯨꯕꯨ ꯋꯥꯉꯝꯗꯤ ꯇꯨꯝꯗ꯭ꯔꯤ ꯑꯍꯤꯡꯒꯤ ꯃꯇꯝ ꯑꯣꯏꯔꯦ ꯍꯦꯛ ꯈꯪꯕꯒ ꯋꯥꯉꯝꯅ ꯂꯦꯝꯕꯕꯨ ꯍꯧꯗꯣꯛꯏ ꯑꯗꯨꯕꯨ ꯂꯦꯝꯕꯗꯤ ꯍꯌꯦꯡ ꯇꯧꯔꯁꯤ ꯍꯥꯏꯗꯨꯅ ꯌꯥꯗ꯭ꯔꯤ ꯑꯗꯨꯕꯨ ꯋꯥꯉꯝꯅ ꯅꯝꯗꯨꯅ ꯍꯧꯗꯣꯛꯂꯒ ꯃꯄꯥꯟꯗ ꯊꯣꯔꯛꯂꯤ ꯃꯗꯨꯗ ꯂꯦꯝꯕꯅ ꯏꯇꯥꯎ ꯅꯪꯒꯤꯁꯤꯕꯨ ꯂꯥꯏ ꯀꯧꯗꯣꯔꯤꯕ꯭ꯔꯣ ꯑꯗꯨꯃꯥꯏꯅꯒꯗꯤ ꯇꯧꯅꯨꯀꯣ ꯑꯩ ꯍꯩꯅꯗꯦ ꯑꯁ ꯏꯇꯥꯎ ꯂꯦꯝꯕ ꯅꯪꯕꯨ ꯑꯣꯏꯅ ꯇꯧꯔꯤꯕꯁꯤ ꯑꯃꯨꯛꯇ ꯁꯦꯔꯤꯌꯁ ꯑꯣꯏꯌꯨ ꯀꯩꯗꯧꯒꯦ ꯀꯃꯥꯏ ꯑꯣꯏꯗꯣꯏꯅꯣ ꯍꯥ ꯒ꯭ꯌꯥꯟ ꯇꯥꯗ꯭ꯔꯁꯨ ꯇꯥꯗꯅ ꯅꯪꯅ ꯀꯔꯤ ꯇꯧꯒꯗꯣꯏꯅꯣꯁꯨ ꯈꯪꯗꯦ ꯑꯩꯗꯤ ꯍꯣꯔꯦꯟ ꯕꯨꯠꯀ ꯊꯣꯔꯛꯑꯗꯤꯕꯀꯣ ꯅꯪ ꯅꯊꯟ ꯂꯩꯖꯧꯀꯣ ꯑꯩꯗꯤ ꯌꯨꯝꯗ ꯑꯗꯨꯝ ꯆꯦꯜꯂꯦ ꯚꯥꯞ ꯇꯥꯎ ꯏꯇꯥꯎ ꯑꯩ ꯍꯥꯏꯒꯦꯁꯦ ꯁꯦ ꯎꯔꯕꯁꯦ ꯁꯤꯒꯤ ꯃꯦꯞꯁꯦ ꯂꯥꯏꯒꯤ ꯃꯦꯞꯅꯤ ꯃꯁꯤꯗ ꯑꯩꯅ ꯂꯦꯋꯥ ꯑꯃ ꯁꯣꯜꯂꯒ ꯅꯪꯒꯤ ꯑꯃꯗꯤ ꯑꯩꯒꯤ ꯈꯨꯕꯤꯗꯅꯦ ꯁꯣꯜꯂꯒ ꯃꯤꯠꯇ ꯅꯥꯟꯊꯗꯨꯅꯅꯦ ꯌꯦꯡꯕꯗꯅꯦ ꯃꯗꯨꯗ ꯃꯦꯞꯁꯤꯗꯅꯦ ꯏꯕꯥꯅꯤꯅ ꯂꯩꯕ ꯖꯒꯥꯗꯣ ꯑꯉꯥꯡꯕ ꯃꯆꯨꯒꯤ ꯗꯣꯠ ꯑꯃ ꯅꯝꯃꯛꯀꯅꯤ ꯑꯗꯨꯅ ꯏꯕꯥꯅꯤꯒꯤ ꯂꯝꯕꯤꯁꯦ ꯆꯨꯝꯃꯤ ꯅꯠꯇ꯭ꯔꯒ ꯂꯥꯜꯂꯤ ꯍꯥꯏꯕꯁꯦ ꯈꯪꯒꯗꯧꯔꯤꯕꯅꯤ ꯑꯗꯣ ꯏꯇꯥꯎ ꯋꯥꯉꯝ ꯃꯦꯞꯁꯤꯗ ꯆꯠꯂꯒ ꯀꯩꯅꯣ ꯑꯩꯈꯣꯏꯅ ꯇꯧꯔꯨꯗꯣꯏꯁꯤꯕꯣ ꯏꯇꯥꯎ ꯃꯦꯞꯁꯤꯗ ꯊꯥꯁꯤ ꯀꯧꯕ ꯃꯐꯝ ꯑꯃ ꯌꯥꯎꯔꯤ ꯑꯗꯨꯒꯤ ꯃꯐꯝꯗꯨꯗꯅꯦ ꯏꯕꯥꯅꯤꯅ ꯆꯠꯂꯒ ꯂꯥꯏꯔꯤꯛ ꯑꯃ ꯂꯧꯔꯨꯒꯗꯕꯅꯤ ꯂꯥꯏꯔꯤꯛ ꯑꯗꯨꯗ ꯂꯣꯛꯇꯥꯛꯇ ꯂꯩꯔꯤꯕ ꯂꯥꯏꯔꯩꯕꯥꯛꯀꯤ ꯂꯝꯕꯤ ꯌꯥꯎꯏ ꯑꯃꯗꯤ ꯃꯟꯇ꯭ꯔꯁꯨ ꯌꯥꯎꯔꯤꯕꯅꯤ ꯑꯗꯨꯅ ꯏꯕꯥꯅꯤꯅ ꯂꯥꯏꯔꯤꯛ ꯑꯗꯣ ꯂꯧꯔꯨꯒꯗꯕꯅꯤ ꯉꯁꯤ ꯑꯁ ꯏꯇꯥꯎ ꯋꯥꯉꯝ ꯑꯩ ꯅꯪꯅ ꯍꯥꯏꯔꯤꯁꯤꯡꯁꯦ ꯐꯥꯒꯤꯅꯤ ꯍꯥꯏꯗꯅ ꯈꯜꯂꯨꯕꯅꯤ ꯑꯗꯨꯅ ꯑꯣꯏꯔꯣꯏꯗꯕ ꯋꯥꯅꯤ ꯍꯥꯏꯗꯅꯅꯦ ꯊꯣꯏꯅꯕꯨ ꯈꯟꯖꯤꯜꯂꯨꯗꯦ ꯅꯪꯒꯤꯁꯤꯗꯤ ꯑꯩꯗꯤ ꯀꯤꯕꯃꯨ ꯌꯥꯎꯁꯜꯂꯛꯑꯦꯗ ꯑꯁ ꯅꯪꯉꯣꯟꯗꯅꯦ ꯀꯤꯕꯤꯌꯨ ꯍꯥꯏꯗꯤ ꯁꯦ ꯅꯃꯥꯏꯗꯣ ꯂꯩꯁꯜꯂꯛꯑꯣ ꯑꯩꯉꯣꯟꯗ ꯃꯟꯇ꯭ꯔ ꯁꯣꯟꯕꯤꯒꯦꯕ ꯅꯈꯨꯠꯇ ꯊꯥꯡꯒꯠꯂꯛꯑꯣ ꯑꯁꯨꯝꯅ ꯋꯥꯉꯝꯅ ꯂꯦꯝꯕꯒꯤ ꯈꯨꯕꯤꯗ ꯑꯃꯗꯤ ꯃꯍꯥꯛ ꯃꯁꯥꯒꯤ ꯈꯨꯕꯤꯗ ꯂꯩꯋꯥ ꯑꯃ ꯁꯣꯟꯈꯤ ꯃꯗꯨꯗ ꯃꯦꯞ ꯑꯗꯨꯗ ꯃꯈꯣꯏꯅ ꯂꯩꯔꯤꯕ ꯃꯐꯝ ꯑꯗꯨꯒꯤ ꯑꯌꯦꯛꯄ ꯁꯛꯇꯝ ꯑꯃ ꯌꯦꯛꯂꯛꯂꯤ ꯑꯗꯨꯒ ꯑꯉꯥꯡꯕ ꯃꯆꯨꯒꯤ ꯕꯤꯟꯗꯨ ꯑꯅꯤꯁꯨ ꯉꯥꯜꯂꯛꯈꯤ ꯃꯗꯨꯗꯒꯤ ꯃꯦꯞ ꯑꯗꯨꯗ ꯕꯤꯟꯗꯨ ꯑꯅꯤꯅ ꯂꯩꯔꯤꯕ ꯃꯐꯝ ꯑꯗꯨꯗꯒꯤ ꯈꯔ ꯆꯠꯂꯒ ꯊꯣꯡ ꯑꯃ ꯂꯩꯕ ꯎꯈꯤ ꯑꯗꯨꯕꯨ ꯊꯣꯡ ꯑꯗꯣ ꯋꯥꯉꯝ ꯑꯃꯗꯤ ꯂꯦꯝꯕꯅ ꯂꯩꯊꯣꯛꯇꯨꯅ ꯀꯣꯏꯌꯦꯡ ꯌꯦꯡꯕꯗꯗꯤ ꯎꯈꯤꯗꯦ ꯃꯗꯨꯗ ꯂꯦꯝꯕꯗꯤ ꯇꯁꯦꯡꯅ ꯉꯛꯂꯤ ꯇꯟꯖꯥ ꯑꯗꯨꯗ ꯋꯥꯉꯝꯅ ꯏꯇꯥꯎ ꯆꯠꯅꯅꯕ ꯇꯧꯔꯁꯤ ꯂꯥꯛꯑꯣ ꯍꯧꯒꯠꯂꯣꯃꯤ ꯑꯁ ꯏꯇꯥꯎ ꯑꯩ ꯚꯥꯞ ꯇꯥꯗꯦꯀꯣ ꯅꯪꯒꯤꯁꯦ ꯑꯁꯨꯝꯅ ꯍꯥꯏꯗꯨꯅ ꯃꯈꯣꯏ ꯑꯅꯤ ꯆꯠꯄ ꯍꯧꯏ ꯑꯗꯨꯕꯨ ꯃꯈꯣꯏꯅ ꯆꯠꯂꯤꯕꯗꯣ ꯑꯣꯟꯅꯔꯤ ꯃꯦꯞ ꯑꯗꯨꯒꯤ ꯃꯅꯤꯡꯂꯣꯝꯗ ꯑꯣꯏꯅ ꯆꯠꯂꯦ ꯍꯥꯏꯕ ꯑꯉꯥꯡꯕ ꯕꯤꯟꯗꯨ ꯑꯅꯤ ꯑꯗꯨꯅ ꯈꯪꯂꯤ ꯃꯁꯤꯗꯒꯤ ꯃꯈꯣꯏ ꯑꯅꯤ ꯃꯃꯥꯏ ꯑꯗꯣ ꯑꯣꯟꯊꯣꯔꯛꯂꯒ ꯑꯃꯨꯛ ꯅꯥꯀꯟ ꯑꯃꯗ ꯑꯃꯨꯛ ꯆꯠꯂꯤ ꯃꯗꯨꯗꯗꯤ ꯆꯨꯝꯂꯗꯨꯅ ꯑꯉꯥꯡꯕ ꯕꯤꯟꯗꯨ ꯑꯅꯤ ꯑꯗꯣ ꯊꯣꯡ ꯑꯗꯨꯅ ꯂꯩꯔꯤꯕ ꯃꯐꯝ ꯑꯗꯣꯝꯗ ꯑꯁꯨꯝ ꯆꯪꯁꯤꯜꯂꯛꯂꯤ ꯑꯗꯨꯕꯨ ꯊꯣꯡ ꯑꯗꯣ ꯃꯦꯞ ꯑꯗꯨꯗ ꯎꯖꯕꯒꯤ ꯋꯥꯅꯤ ꯃꯦꯞꯇꯨ ꯅꯠꯇꯕ ꯑꯁꯦꯡꯕ ꯇꯥꯏꯕꯪꯗꯗꯤ ꯎꯈꯤꯗꯦ ꯑꯗꯨꯕꯨ ꯂꯦꯝꯕ ꯑꯃꯗꯤ ꯋꯥꯉꯝ ꯑꯁꯨꯝ ꯆꯪꯁꯤꯜꯂꯤ ꯃꯈꯣꯏꯅ ꯆꯪꯁꯤꯟꯕꯗ ꯊꯣꯡ ꯑꯗꯨꯒꯤ ꯃꯅꯥꯛ ꯇꯞꯅ ꯆꯪꯁꯤꯜꯂꯛꯂꯤ ꯊꯣꯡ ꯑꯗꯨꯒꯤ ꯃꯅꯥꯛ ꯌꯧꯔꯛꯄꯗ ꯋꯥꯉꯝ ꯀꯔꯤ ꯇꯧꯔꯛꯀꯗꯣꯏꯕꯅꯣ ꯍꯥꯏꯅ ꯈꯜꯂꯤ ꯑꯗꯨꯒ ꯂꯦꯝꯕꯁꯨ ꯀꯔꯤꯅꯣ ꯇꯧꯔꯤꯕꯁꯤꯕꯣ ꯍꯥꯏꯅ ꯋꯥꯉꯝꯗ ꯑꯃꯨꯛ ꯌꯦꯡ ꯑꯍꯥꯡꯕ ꯑꯗꯨꯗ ꯑꯃꯨꯛ ꯌꯦꯡ ꯇꯧꯔꯤ ꯃꯁꯤꯗꯒꯤ ꯃꯈꯣꯏꯅ ꯑꯁꯨꯝ ꯆꯪꯁꯤꯜꯂꯛꯄꯅ ꯍꯧꯖꯤꯛꯇꯤ ꯊꯣꯡ ꯑꯗꯨꯒꯤ ꯃꯅꯥꯛ ꯌꯧꯔꯛꯂꯤ ꯃꯇꯝ ꯑꯗꯨꯗꯗꯤ ꯃꯐꯝ ꯈꯨꯗꯤꯡꯗ ꯑꯃꯝꯕꯒꯤ ꯑꯃꯝꯕ ꯉꯥꯛꯇ ꯉꯥꯏꯔꯤ ꯃꯗꯨꯗ ꯂꯦꯝꯕꯅ ꯏꯇꯥꯎ ꯀꯩꯅꯣ ꯅꯪꯒꯤ ꯂꯥꯏꯔꯩꯕꯥꯛꯁꯤꯗꯤ ꯌꯥꯝ ꯃꯝꯃꯤ ꯍꯥ ꯑꯁ ꯑꯝꯇ ꯂꯥꯡꯒꯅꯨꯁꯤ ꯌꯦꯡꯉꯨ ꯇꯨ ꯃꯦꯞꯁꯦ ꯍꯧꯖꯤꯛꯁꯨ ꯉꯥꯜꯂꯤ ꯃꯁꯤꯗ ꯉꯁꯥꯏ ꯑꯩꯈꯣꯏꯅ ꯎꯗꯕ ꯃꯐꯝ ꯈꯔ ꯎꯔꯛꯂꯦꯗꯅꯁꯦ ꯑꯁꯨꯝꯅ ꯋꯥꯔꯤ ꯁꯥꯟꯅꯔꯤꯉꯩ ꯂꯦꯝꯕꯅ ꯏꯇꯥꯎ ꯂꯝꯃꯩ ꯊꯥꯟꯕꯤ ꯂꯥꯛꯑꯦ ꯌꯦꯡꯉꯨ ꯇꯨ ꯍꯥ ꯀꯗꯥꯏꯅꯣ
tu ada mai bulama pai si urabra nangbu udramani ita wangam nangbo hai ita sidi mi puloi bagi ku natro ai mani ne ita ku pai de ita ngai khose map si da su ai khoi tamna mai bulama pai ri ne tu yung tu hai somda lambi ama leirase somda chalasi asomna lemba amadi wangam do lambi amada thaidokuna lei maruda makhoi tamna pairi ba ku ado makhoi hendoktuna paikhrai madu ubata lembana itaw kayo tori basibo nang na ai puri basibu nurok taro nati nangge sana sidi pumam mamme wani itaw nang bu amka tumin layu ke toroge mepsida yenguse ibani chali ba lambi se yumba ma tab lambi ni aduna ibani yum se yonguna ba chachi yum du yoroga ke dong doi ba ha adu dara basna leiri se na tesa lao se nang namro lama asuna wangam lembu bu koi bu puri wangam di map adu ta yeng bani na amla sumam na adumak chatli adubu lembadi map ado pa na yeng da bani na wangam na puba mai kida asom chatli asom na wangam na lambi ado asom lakpana makoi ani na chatli ba lambi adu da akan ba sawum ama lakhi hariba sawum ase lakani haiba se wangam di khangi maram di map adu da akan ba sawum ama lakli bado ui adubu lembadi khangnam di maram adu na madi nasungdana wangam gi matung inaduna chatli asumna chatli ngai akan ba sawum mado yausillaktuna wangam amadi lembada thomki phujinki maruda wangam di lakani amadi yorakle khangbanina sapu aduna thombada safanaba banakta leiba pot amada yanbadagi madi sapu aduna thombada yaukhidi adubu lembadi sapu aduna thombada mahak mafam khangdana paithoktuna aruba mafam amada taki masigi maramdi makoina haujik chatlibasi phut masin khangdana luraba achouba luknung amagi mathakta paiduna leiba lambi amadani adubu makoidi mambanina pungpak pakpa lamhang amagum khallibani adubu lembadi lambi adudagi phanayam sangna sapu aduna humduna paithokibadagi aruba luknung aduda tasinkhibani adubu wangamdi maga lakminaba mataw aduna awaba tarbasu karisu khandana mahak yum adu tamna lakle haujik mahaka laklibasi amaiba thompana hairakpa yum adu natti haujik makoina map adu yengbada sana mayam amagi thampham oiriba yum ama wangamna ukhi lembadi map ado thoina yengba haiti aduna wangam khakta na khangbani adubu wangamna lembada haidok amdi maramdi mana haujik yum adu da leiriba sana mayam ado magi loina wonikhi maram aduna sana leiba yum adugi lambi ado pumam mamlaba lam adugi map adu da yengduna lakhibani maruda mahana magi sana mayam ado mathanta phangnabagidamakta mana lembabu akanba sapu aduna humduna yehenkhibani mana tawriba sing khuding ado somda amaiba thombana loina uribani wangamna tawribadu ubada amaiba ado sawguna mai hauri adubu mahak karisu hadana tumina lei somda map aduda leiriba wangamna khalli aina asuk matam kuina changna honajaraklaga ibani phangminnabadi kadaidagi yaradage asomna matomta murum sondona mahak map aduda uriba sana thampham yum aduda lakhi somdana kan amadana lembado asum wangna taraklaba matung luruba ising amada tasilli marudagi lembado phawgalaklaga itaw haduna kawi adubu kanasu kumlakti masidagi mahakna amamba marak aduda maduna iroirei maruda mahak usinna sinna torobandi yorokli matam aduda saudaba khonjal amana lemba haina kori mare lembana ahaw kanano aidi pumam le hebai nasak amta ure nangsu noroksida taraibro lembagi isam chamba wanga aduda amaiba thopado nokli aduga hairi nangna haujik leiribasi kadaidano khanglabro haiduna hanglai marada lembana aw khange noroktane ado ai yumda haninge aigi imanabadu kadaida laikhrage ai maga punna thokhrage ahanbu noroki lairo hai apangba bai nangi namanabaduna nangbu haranaba silaklaga nangna amuk namanaba adubu kaningli maadi nangbu hatok lamlaga sana mayam ama puraka thokhrabani
ꯑꯁꯦꯡꯕꯒꯤꯔ ꯅꯣꯔꯣꯛꯀꯤ ꯂꯥꯏ ꯑꯩꯅꯗꯤ ꯃꯥꯕꯨ ꯏꯇꯥꯎꯅꯤ ꯀꯥꯏꯅ ꯃꯥꯒꯤ ꯑꯁꯨꯛ ꯂꯨꯕ ꯊꯕꯛ ꯑꯁꯤ ꯆꯠꯃꯤꯟꯅꯔꯤ ꯑꯗꯨꯒ ꯃꯥꯅ ꯑꯩꯕꯨ ꯍꯥꯠꯅꯅꯕ ꯍꯣꯠꯅꯕ ꯑꯗꯨ ꯀꯩꯒꯤꯅꯣ ꯃꯥꯅ ꯑꯩ ꯄꯨꯁꯤꯜꯂꯤꯁꯤꯕꯣ ꯑꯥꯏ ꯑꯗꯨꯒꯤꯗꯤ ꯅꯪꯅ ꯂꯣꯏꯅꯅ ꯆꯠꯃꯤꯟꯅꯔꯕꯗꯤ ꯀꯔꯤꯒꯨꯝꯕ ꯐꯠꯇ ꯅꯨꯡꯗ ꯊꯣꯛꯂꯕꯗꯤ ꯅꯪꯕꯨ ꯎꯁꯤꯟ ꯇꯧꯅꯅꯕꯅꯤꯅꯦ ꯐꯔꯦ ꯑꯩꯅ ꯅꯪꯕꯨ ꯃꯪꯂꯩꯕꯥꯛ ꯑꯁꯤꯗꯒꯤ ꯇꯥꯏꯕꯪꯄꯥꯟꯗ ꯊꯥꯕꯤꯔꯒꯦ ꯑꯗꯨꯕꯨ ꯅꯪ ꯃꯇꯝ ꯄꯨꯝꯅꯃꯛꯇ ꯅꯪꯒꯤ ꯃꯔꯨꯞ ꯋꯥꯉꯝꯒꯤ ꯃꯅꯥꯛꯇꯒꯤ ꯂꯥꯞꯅ ꯂꯩꯌꯨꯀꯣ ꯐꯔꯦ ꯐꯔꯦ ꯊꯣꯛꯂꯤꯕ ꯊꯧꯗꯣꯛ ꯄꯨꯝꯅꯃꯛ ꯅꯪꯒꯤ ꯃꯪꯂꯥꯟ ꯑꯣꯏꯖꯔꯣ ꯑꯁꯨꯝꯅ ꯍꯥꯏꯔꯛꯄꯗ ꯂꯦꯝꯕꯅ ꯍꯣꯏ ꯅꯣꯔꯣꯛꯀꯤ ꯂꯥꯏ ꯍꯥꯏꯗꯨꯅ ꯅꯣꯛꯏ ꯑꯁꯨꯝꯅ ꯍꯥꯏꯕꯗꯒꯤ ꯂꯦꯝꯕꯗꯤ ꯒ꯭ꯌꯥꯟ ꯃꯥꯡꯈ꯭ꯔꯦ ꯃꯍꯥꯛꯅ ꯒ꯭ꯌꯥꯟ ꯂꯥꯛꯄꯗ ꯋꯥꯉꯝꯒꯤ ꯌꯨꯝꯒꯤ ꯐꯃꯨꯡꯗ ꯇꯨꯝꯗꯨꯅ ꯂꯩꯔꯝꯂꯤ ꯃꯅꯥꯛꯇ ꯋꯥꯉꯝꯁꯨ ꯇꯨꯝꯗꯨꯅ ꯂꯩꯔꯝꯃꯤ ꯃꯇꯝ ꯑꯗꯨꯗ ꯋꯥꯉꯝꯗꯣ ꯑꯩ ꯃꯇꯨꯡ ꯇꯧꯔꯔꯣꯏ ꯏꯄꯨ ꯑꯩ ꯂꯥꯟꯖꯔꯦ ꯂꯦꯝꯕ ꯂꯦꯝꯕ ꯍꯥꯏꯗꯨꯅ ꯀꯣꯏꯂꯥꯎ ꯂꯥꯎꯔꯛꯏ ꯃꯗꯨꯗ ꯂꯦꯝꯕꯅ ꯍꯥꯏ ꯅꯃꯪꯂꯥ ꯍꯧꯒꯠꯂꯨꯅꯦ ꯍꯥꯏꯗꯨꯅ ꯍꯧꯗꯣꯛꯏ ꯃꯗꯨꯗ ꯋꯥꯉꯝꯗꯣ ꯃꯤꯀꯞ ꯈꯪꯊꯣꯛ ꯊꯣꯔꯛꯏ ꯑꯗꯨꯒ ꯂꯦꯝꯕꯗ ꯑꯣꯟꯁꯤꯜꯂꯛꯂꯒ ꯏꯇꯥꯎ ꯑꯩ ꯂꯥꯜꯂꯦ ꯑꯩꯕꯨ ꯑꯃꯨꯛꯇ ꯀꯟꯕꯤꯌꯨ ꯏꯇꯥꯎ ꯑꯁꯨꯝꯅ ꯍꯥꯏꯗꯨꯅ ꯈꯣꯏꯔꯝꯃꯤ ꯑꯗꯨꯗ ꯂꯦꯝꯕꯅ ꯍꯦꯔꯥ ꯏꯇꯥꯎ ꯃꯤꯕꯨ ꯍꯥꯠꯇꯣꯛꯑꯒ ꯂꯥꯜꯂꯦ ꯀꯥꯏꯅ ꯅꯪꯅ ꯑꯩꯕꯨ ꯅꯣꯔꯣꯛꯇ ꯂꯪꯊꯕ ꯅꯠꯇ꯭ꯔꯣ ꯃꯍꯥꯄꯥꯄꯤꯒꯤ ꯃꯔꯨꯞ ꯍꯥꯏꯁꯤꯅꯤ ꯅꯪ ꯑꯩꯒꯤ ꯉꯁꯤꯗꯤ ꯂꯣꯏꯅꯔꯕꯅꯤ ꯒꯨꯗ ꯕꯥꯏ ꯑꯁꯨꯝꯅ ꯍꯥꯏꯔꯝꯂꯒ ꯂꯦꯝꯕꯗꯣ ꯐꯃꯨꯡꯗꯒꯤ ꯐꯟ ꯀꯨꯝꯊꯔꯒ ꯁꯥꯎꯅ ꯆꯠꯈꯤ ꯃꯗꯨꯗ ꯋꯥꯉꯝꯅ ꯑꯁ ꯑꯩꯅ ꯍꯧꯖꯤꯛ ꯐꯪꯈꯤꯕ ꯁꯅꯥ ꯃꯌꯥꯝꯗꯣ ꯑꯁ ꯃꯪ ꯑꯣꯏꯔꯝꯂꯕ ꯑꯗꯨꯗꯤ ꯑꯩ ꯏꯄꯨ ꯊꯣꯝꯕꯒꯤ ꯃꯅꯥꯛꯇ ꯆꯠꯇꯕ ꯌꯥꯗꯦ ꯑꯁꯨꯝꯅ ꯈꯜꯂꯒ ꯐꯃꯨꯡꯗꯒꯤ ꯀꯨꯝꯊꯒꯦ ꯇꯧꯕꯗ ꯊꯣꯝꯕꯅ ꯄꯤꯔꯛꯈꯤꯕ ꯃꯦꯞ ꯑꯗꯣ ꯃꯥꯒꯤ ꯐꯃꯨꯡ ꯃꯅꯥꯛꯇ ꯂꯩꯔꯝꯈꯤ ꯃꯗꯨꯗ ꯃꯍꯥꯛꯅ ꯈꯪꯂꯤ ꯊꯣꯛꯂꯤꯕ ꯄꯨꯝꯅꯃꯛ ꯃꯪ ꯅꯠꯇꯦ ꯑꯁꯦꯡꯕ ꯇꯥꯏꯕꯪꯅꯤ ꯍꯥꯏꯕ ꯈꯪꯈꯤ ꯃꯁꯤꯗꯒꯤ ꯃꯍꯥꯛ ꯑꯃꯥꯏꯕ ꯊꯣꯝꯕꯅ ꯍꯥꯏꯔꯛꯈꯤꯕ ꯑꯗꯣ ꯅꯤꯡꯁꯤꯡꯂꯛꯈꯤ ꯅꯪꯒꯤ ꯑꯔꯣꯏꯕ ꯆꯥꯡꯌꯦꯡꯅꯤ ꯃꯁꯤꯗ ꯅꯍꯥꯛ ꯃꯥꯏꯊꯤꯔꯕꯅꯤ ꯅꯪꯅ ꯅꯪꯒꯤ ꯅꯇꯥꯎꯕꯨ ꯍꯥꯠꯅꯅꯕ ꯍꯣꯠꯅꯕ ꯑꯁꯤꯅ ꯅꯪꯒꯤ ꯃꯥꯏ ꯄꯥꯛꯅꯅꯕ ꯂꯝꯕꯤ ꯑꯗꯣ ꯃꯥꯡꯈ꯭ꯔꯕꯅꯤ ꯑꯁꯨꯝꯅ ꯍꯥꯏꯔꯛꯈꯤꯕꯗꯣ ꯍꯧꯖꯤꯛꯇꯤ ꯋꯥꯉꯝꯅ ꯅꯤꯡꯁꯤꯡꯂꯛꯂꯤ ꯃꯔꯝ ꯑꯗꯨꯅ ꯃꯍꯥꯛ ꯑꯃꯥꯏꯕ ꯊꯣꯝꯕꯒꯤꯗ ꯆꯠꯄꯁꯨ ꯉꯝꯗ ꯃꯥꯅ ꯍꯣꯠꯅꯖꯈꯤꯕ ꯄꯨꯝꯕꯗꯣ ꯑꯔꯦꯝꯕ ꯇꯥꯗꯨꯅ ꯃꯥꯡꯖꯈꯤ ꯋꯥꯔꯤ ꯑꯁꯤ ꯃꯇꯥꯡ ꯑꯁꯤꯗ ꯂꯣꯏꯁꯤꯟꯖꯔꯤ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯑꯁꯣꯏ ꯑꯔꯥꯟ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ